ꯌꯨꯅꯤꯌꯟ ꯍꯣꯝ ꯃꯤꯅꯤꯁꯇꯔ ꯑꯃꯤꯠ ꯁꯥꯍ ꯑꯃꯁꯨꯡ ꯀꯣꯀꯣꯃꯤ, ꯃꯅꯤꯄꯨꯔꯒꯤ ꯆꯤꯐ ꯃꯤꯅꯤꯁꯇꯔ ꯑꯃꯗꯤ ꯑꯇꯩ ꯑꯇꯩ ꯂꯩꯔꯤꯕ ꯃꯌꯥꯝꯁꯤꯒ ꯄꯨꯟꯅ ꯑꯩꯈꯣꯏ ꯄꯨꯡ 1ꯔꯣꯝꯒꯤ ꯆꯥꯡꯗ ꯑꯩꯈꯣꯏ ꯎꯅꯖꯈ꯭ꯔꯦ꯫ ꯎꯅꯖꯕ ꯃꯇꯨꯡ ꯑꯁꯤꯗ ꯃꯅꯤꯄꯨꯔ ꯃꯤꯌꯥꯝ ꯄꯨꯝꯅꯃꯛꯅ ꯇꯥꯜꯂꯤꯕ ꯑꯩꯈꯣꯏꯒꯤ ꯀꯥꯡꯂꯨꯞ ꯐꯨꯔꯨꯞ ꯅꯥꯏꯕ ꯊꯧꯁꯤꯜ ꯑꯃꯠꯇ ꯇꯧꯕ ꯌꯥꯔꯣꯏ, ꯁ꯭ꯇꯦꯠ ꯕꯥꯏꯄꯥꯁ ꯇꯧꯒꯅꯨ ꯍꯥꯏꯕꯅꯆꯤꯡꯕ ꯁꯤꯒꯨꯝꯕ ꯋꯥꯐꯝ ꯃꯌꯥꯝꯁꯤꯡꯁꯤ ꯌꯥꯎꯕ ꯑꯩꯈꯣꯏꯒꯤ ꯃꯦꯃꯣꯔꯦꯟꯗꯝ ꯈꯛ ꯁꯕꯃꯤꯠ ꯇꯧꯖꯈ꯭ꯔꯦ꯫ ꯑꯗꯨꯅ ꯁꯕꯃꯤꯠ ꯇꯧꯖꯔꯕ ꯃꯇꯨꯡꯗ ꯍꯣꯝ ꯃꯤꯅꯤꯁꯇꯔꯅ ꯄꯤꯔꯛꯄ ꯑꯩꯈꯣꯏꯒꯤ ꯃꯍꯥꯛꯀꯤ ꯃꯥꯏꯀꯩꯗꯒꯤ ꯊꯥꯖꯕꯁꯤ ꯀꯔꯤꯒꯨꯝꯕ ꯄꯤꯁ ꯇꯣꯛ ꯑꯁꯤꯅ ꯃꯔꯝ ꯑꯣꯏꯔꯀꯥꯟꯗ ꯃꯅꯤꯄꯨꯔꯗ ꯀꯥꯡꯂꯨꯞ ꯐꯨꯔꯨꯞꯀꯤ ꯃꯤꯡꯗ ꯅꯠꯇ꯭ꯔꯒ ꯏꯊꯅꯤꯛ ꯂꯥꯏꯟꯗ ꯀꯔꯤꯒꯨꯝꯕ ꯃꯈꯜ ꯑꯃꯠꯇꯒꯤ ꯏꯟꯇꯔꯦꯁ ꯁꯣꯛꯍꯜꯂꯣꯏ ꯍꯥꯏꯕ ꯁꯤꯒꯨꯝꯕꯒꯤ ꯋꯥꯐꯝ ꯑꯃꯈꯛ ꯑꯩꯈꯣꯏꯒꯤ ꯍꯣꯝ ꯃꯤꯅꯤꯁꯇꯔꯅ ꯌꯥꯝꯅ ꯆꯥꯎꯅ ꯊꯥꯖꯕ ꯄꯤꯕꯤꯔꯛꯏ꯫ ꯑꯗꯨꯅ ꯑꯩꯁꯨ ꯍꯣꯝ ꯃꯤꯅꯤꯁꯇꯔꯅꯤ, ꯍꯣꯝ ꯃꯤꯅꯤꯁꯇꯔ ꯑꯃꯒꯤ ꯑꯩꯈꯣꯏꯒꯤ ꯊꯥꯖꯕꯁꯤ ꯊꯝꯕꯤꯌꯨ꯫ ꯑꯗꯨꯒ ꯂꯣꯏꯅꯅ ꯍꯧꯖꯤꯛ ꯍꯧꯖꯤꯛ ꯂꯩꯔꯛꯏꯕ ꯐꯤꯕꯝ ꯃꯌꯥꯝꯁꯤꯒꯤ ꯃꯅꯨꯡꯁꯤꯗ ꯀꯔꯤꯒꯨꯝꯕꯗ ꯍꯧꯖꯤꯛ ꯄꯤꯁ ꯇꯣꯛ ꯑꯁꯤꯅ ꯀꯔꯤꯒꯨꯝꯕ ꯑꯍꯣꯡꯕ ꯑꯃ ꯂꯥꯛꯄ ꯇꯥꯔꯒꯗꯤ ꯆꯨꯝꯅꯒꯤ CSO ꯂꯩꯉꯥꯛ ꯑꯃꯠꯇꯗ ꯅꯠꯇꯅ ꯑꯩꯈꯣꯏꯒꯤ ꯑꯣꯄꯣꯖꯤꯁꯟꯕꯨ ꯌꯥꯎꯔꯒ ꯑꯩꯈꯣꯏ ꯁꯣꯏꯗꯅꯃꯛꯀꯤ ꯑꯩꯈꯣꯏ ꯈꯟꯅꯔꯛꯀꯅꯤ ꯍꯥꯏꯕ, ꯑꯗꯨꯒ ꯂꯣꯏꯅꯅꯕ ꯑꯃꯨꯛꯁꯨ ꯀꯔꯝꯕ ꯍꯥꯏꯔꯤꯕ ꯋꯥꯐꯝꯁꯤꯡꯁꯤꯗ ꯀꯔꯤꯒꯨꯝꯕ ꯅꯈꯣꯏꯅ ꯑꯩ ꯍꯧꯖꯤꯛ ꯑꯩꯅ ꯍꯥꯏꯔꯤꯕꯁꯤꯒꯤ ꯋꯥꯡꯃꯗ ꯇꯧꯔꯛꯄ ꯇꯥꯔꯒꯗꯤ ꯃꯅꯤꯄꯨꯔꯒꯤ ꯃꯤꯌꯥꯝꯅ ꯆꯠꯊꯅꯤꯡꯕ ꯇꯧꯔꯛꯄ ꯊꯕꯛ ꯈꯨꯗꯤꯡꯃꯛꯇ ꯑꯦꯅꯤ ꯑꯦꯖꯤꯇꯦꯁꯟ ꯇꯧꯔꯛꯄꯗ ꯑꯀꯥꯏꯕ ꯂꯩꯇꯦ ꯍꯥꯏꯕ ꯁꯤꯒꯨꯝꯕ ꯃꯍꯥꯛꯀꯤ ꯌꯥꯝꯅ ꯊꯥꯖꯕ ꯌꯥꯕ ꯋꯥꯐꯝ ꯑꯃꯈꯛ ꯃꯍꯥꯛꯀꯤ ꯃꯥꯏꯀꯩꯗꯒꯤ ꯄꯤꯔꯛꯏ꯫ ꯑꯗꯨꯅ ꯀꯣꯀꯣꯃꯤꯒꯤ ꯃꯥꯏꯀꯩꯗꯒꯤ ꯍꯥꯟꯅ ꯆꯤꯐ ꯃꯤꯅꯤꯁꯇꯔꯁꯨ ꯍꯥꯏꯗꯨꯅ ꯂꯩꯔꯦ, ꯄ꯭ꯔꯥꯏꯝ ꯃꯤꯅꯤꯁꯇꯔꯁꯨ ꯍꯥꯏꯗꯨꯅ ꯂꯩꯔꯦ, ꯑꯃꯗꯤ RN Ravi ꯑꯃꯗꯤ ꯑꯩꯈꯣꯏꯒꯤ NNPG group ꯁꯤꯒꯨꯝꯕ ꯃꯌꯥꯝꯁꯤꯡꯁꯤꯒꯤ ꯊꯥꯖꯕ ꯃꯌꯥꯝꯁꯤꯡꯁꯦ ꯌꯥꯎꯕ ꯔꯤꯇꯟ ꯑꯦꯁꯨꯔꯦꯟꯁ ꯑꯃꯈꯛꯇꯪ ꯄꯤꯕꯤꯌꯨ ꯍꯥꯏꯗꯅ ꯑꯩꯈꯣꯏꯒꯤ ꯀꯣꯀꯣꯃꯤꯒꯤ ꯃꯥꯏꯀꯩꯗꯒꯤ ꯊꯝꯕ ꯃꯇꯝꯗ, ꯔꯤꯇꯟꯃꯛꯇꯨꯗꯤ ꯍꯥꯟꯅ AGT ꯆꯠꯊꯔꯤꯕ ꯇꯣꯄꯤꯛꯁꯤꯗꯁꯨ ꯀꯅꯥꯒꯨꯝꯕ ꯑꯝꯇ ꯄꯤꯕ ꯂꯩꯇꯦ꯫ ꯑꯗꯨꯅ ꯃꯔꯝ ꯑꯣꯏꯔꯀꯥꯟꯗ ꯑꯩꯈꯣꯏ ꯊꯥꯖꯕꯤꯌꯨ ꯍꯥꯏꯕ ꯋꯥꯐꯝꯁꯤ ꯊꯝꯃꯛꯄꯗꯨꯅ ꯃꯔꯝ ꯑꯣꯏꯔꯀꯥꯟꯗ ꯍꯧꯖꯤꯛ ꯍꯧꯖꯤꯛ ꯀꯔꯤꯒꯨꯝꯕ ꯃꯤꯌꯥꯝꯅ ꯄꯥꯝꯕ ꯔꯤꯇꯟꯃꯛꯇꯨ ꯄꯤꯔꯛꯇꯕꯅꯤꯅ ꯍꯥꯟꯅꯒꯤ ꯑꯁꯤꯒꯨꯝꯕ ꯑꯦꯁꯨꯔꯦꯟꯁ ꯑꯃꯈꯛ ꯄꯤꯔꯛꯄꯁꯦ, ꯁꯤꯅ ꯃꯔꯝ ꯑꯣꯏꯔꯀꯥꯟꯗꯗꯤ ꯑꯩꯈꯣꯏ ꯃꯅꯤꯄꯨꯔ ꯃꯤꯌꯥꯝꯅꯗꯤ ꯑꯩꯈꯣꯏ ꯀꯥ ꯍꯦꯟꯅ ꯄꯦꯟꯅꯤꯡꯉꯥꯏ ꯑꯣꯏꯗꯦ꯫ ꯑꯗꯨꯅ ꯃꯔꯝ ꯑꯣꯏꯔꯀꯥꯟꯗ ꯑꯩꯈꯣꯏ ꯃꯅꯤꯄꯨꯔ ꯃꯤꯌꯥꯝ ꯄꯨꯝꯅꯃꯛꯅ, ꯑꯩꯈꯣꯏꯒ ꯃꯤꯌꯥꯝ ꯄꯨꯝꯅꯃꯛꯅ ꯑꯩꯈꯣꯏ ꯂꯣꯏꯅꯅ ꯆꯠꯂꯤꯕ ꯀꯣꯀꯣꯃꯤꯒꯤ ꯍꯥꯟꯅꯒꯤ ꯈꯣꯡꯖꯪ ꯊꯧꯔꯝꯁꯤꯡ ꯑꯗꯣ ꯑꯃꯠꯇ ꯑꯍꯣꯡꯕ ꯂꯩꯇꯦ ꯍꯥꯏꯕꯁꯤꯅ ꯊꯝꯖꯅꯤꯡꯉꯤ꯫ ꯑꯗꯨꯒ ꯂꯣꯏꯅꯅ ꯑꯃꯨꯛ ꯍꯧꯖꯤꯛ ꯑꯩꯈꯣꯏ ꯑꯣꯏꯔꯛꯏꯕ ꯐꯤꯕꯝꯁꯤꯗ ꯂꯥꯛꯂꯤꯕ ꯇꯥꯡ 29ꯗ ꯑꯩꯈꯣꯏ ꯃꯅꯤꯄꯨꯔ ꯃꯤꯌꯥꯝ ꯌꯥꯎꯔꯒ ꯃꯈꯥ ꯇꯥꯕ ꯀꯔꯝꯕ ꯐꯤꯔꯦꯞ ꯅꯠꯇ꯭ꯔꯒ ꯀꯔꯝꯕ ꯃꯈꯥ ꯇꯥꯕ ꯊꯧꯁꯤꯜ ꯊꯧꯔꯥꯡ ꯇꯧꯃꯤꯟꯅꯒꯗꯒꯦ ꯍꯥꯏꯕꯁꯦ ꯃꯅꯤꯄꯨꯔ ꯃꯤꯌꯥꯝꯒ ꯌꯥꯎꯔꯒ ꯄꯨꯟꯅ ꯋꯥꯔꯦꯞ ꯐꯤꯔꯦꯞ ꯂꯧꯃꯤꯟꯅꯕꯗꯨꯒꯤ ꯑꯩꯈꯣꯏ ꯀꯣꯀꯣꯃꯤꯒꯤ ꯃꯥꯏꯀꯩꯗꯒꯤ ꯃꯅꯤꯄꯨꯔꯒꯤ ꯃꯤꯌꯥꯝꯗ ꯁꯔꯨꯛ ꯌꯥꯕꯤꯅꯕ ꯑꯄꯤꯜ ꯇꯧꯖꯔꯤ꯫